welcome you all to UNACO School Chanung, Imphal East, a fully residential school ranked Manipur number 1 in All India School Ranking Awards 2023-24 by Education World in co-education boarding school category. Academic session for 2024-25 will begin on 1st April 2024. Registrations are open for classes 4 to 9. Hurry up for registration. ꯈꯨꯔꯨꯝꯖꯔꯤ꯫ Good afternoon. Elite ꯇꯤꯚꯤꯒꯤ taste of cartoon, ꯀꯥꯔꯇꯨꯟꯒꯤ ꯃꯍꯥꯎ ꯃꯤꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯑꯩ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ꯫ ꯃꯄꯥꯟ ꯂꯝꯗꯒꯤ ꯆꯪꯉꯛꯄ ꯁꯤꯐꯥꯏ ꯑꯅꯤꯅꯤ, ꯃꯕꯥꯅꯤ ꯋꯥꯔꯤ ꯁꯥꯟꯅꯕꯒꯤ ꯁꯤꯟꯅꯤ ꯍꯧꯖꯤꯛ ꯂꯩꯔꯤꯁꯦ꯫ ꯑꯗ ꯀꯔꯤ ꯍꯥꯏꯒꯦꯗ, ꯁꯤꯐꯥꯏ ꯑꯃꯁꯤꯅ ꯍꯥꯏꯔꯤ ꯀꯩꯅꯣ, "ꯏꯁ, ꯆꯤꯡꯊꯛꯇꯒꯤ ꯀꯥꯞꯊꯕ ꯍꯧꯔꯦꯍꯦ, ꯀꯨꯝꯍꯩ ꯌꯦꯡꯁꯤ, ꯁꯟ ꯃꯌꯥꯝ ꯆꯦꯜꯂꯤꯁꯤ ꯌꯦꯡꯉꯨ, ꯉꯥꯏꯍꯥꯛ ꯂꯩꯔꯒ ꯇꯝꯄꯥꯛꯇ ꯑꯣꯄꯔꯦꯁꯟ ꯆꯠꯊꯁꯤ꯫" ꯍꯧꯖꯤꯛ ꯑꯩꯈꯣꯏꯒꯤ ꯄ꯭ꯔꯖꯥꯁꯤꯡꯅ ꯀꯟꯅ ꯍꯥꯏꯔꯤꯗꯨꯅꯤ, ꯀꯥꯞꯄꯛꯄꯅ ꯆꯤꯡꯗꯒꯤ ꯀꯥꯞꯄꯛꯑꯦ, ꯑꯗꯨꯒ ꯑꯣꯄꯔꯦꯁꯟ ꯆꯠꯊꯕꯅ ꯇꯝꯄꯥꯛꯇ ꯆꯠꯊ ꯂꯩꯔꯦꯅ꯫ ꯑꯗ ꯁꯤꯗꯩꯗ ꯃꯣꯏꯅ ꯐꯥꯎꯒꯗꯕ, ꯐꯥꯎꯔꯤꯕ ꯋꯥꯈꯜ, ꯑꯗꯨꯒ ꯍꯧꯖꯤꯛꯀꯤ ꯀꯥꯔꯇꯨꯅꯤꯁꯅ ꯎꯔꯤꯕ ꯃꯤꯠꯌꯦꯡꯗ ꯊꯝꯃꯛꯄꯅꯦ꯫ ꯑꯗ ꯑꯃꯁꯤꯅ ꯈꯨꯝꯃꯛꯑꯦ, "ꯏꯟꯗꯤꯌꯥꯒꯤ ꯗꯦꯃꯣꯀ꯭ꯔꯦꯁꯤꯁꯤ ꯐꯖꯗ꯭ꯔꯥ? ꯃꯥꯅ ꯃꯥꯅ ꯇꯧꯅꯤꯡꯕ ꯇꯧꯍꯜꯂꯤꯁꯤꯅꯦꯅ꯫" ꯑꯁꯤ ꯌꯦꯡꯉꯤꯁꯤꯅꯦ ꯂꯥꯟꯁꯤ꯫ ꯃꯔꯨꯑꯣꯏꯅ ꯊꯥ 8 ꯁꯨꯖꯤꯜꯂꯛꯀꯗꯧꯔꯦ꯫ ꯂꯥꯛꯏꯕ ꯇꯥꯡ 3ꯗꯗꯤ, ꯇꯥꯔꯤꯛꯀꯤ ꯃꯇꯨꯡ ꯏꯟꯅ ꯗꯦꯠꯇ ꯐꯥꯒꯅ ꯃꯦ 3ꯗ ꯇꯧꯕꯅꯤꯅ ꯑꯩꯈꯣꯏ ꯖꯅꯋꯥꯔꯤ 3ꯁꯤꯗꯗꯤ ꯊꯥ 8ꯃꯨꯛ ꯀꯝꯄ꯭ꯂꯤꯠ ꯑꯣꯏꯔꯅꯤ꯫ ꯑꯗꯨꯅ ꯁ꯭ꯋꯥꯏꯁꯤꯗ ꯍꯧꯖꯤꯛ ꯑꯣꯏꯔꯤꯕꯁꯤꯅꯤ, ꯍꯧꯖꯤꯛ ꯇꯣꯉꯥꯟ ꯇꯣꯉꯥꯟꯕ ꯖꯒꯥꯁꯤꯡꯗ, ꯃꯔꯨꯑꯣꯏꯅ ꯑꯩꯈꯣꯏ ꯏꯝꯐꯥꯜ ꯏꯁꯀꯤ ꯌꯥꯏꯉꯪꯄꯣꯛꯄꯤꯒꯤ ꯃꯅꯨꯡ ꯆꯟꯅ ꯂꯩꯕ ꯁꯅꯥꯁꯥꯕꯤꯒꯨꯝꯕ, ꯊꯝꯅꯥꯄꯣꯛꯄꯤꯒꯨꯝꯕ, ꯁ꯭ꯋꯥꯏꯒꯤ ꯑꯦꯔꯤꯌꯥꯁꯤꯗ ꯑꯗꯨꯝ ꯂꯩꯇꯥꯟꯄꯣꯛꯄꯤ, ꯁ꯭ꯋꯥꯏꯁꯤꯗ ꯑꯗꯨꯝ ꯀꯥꯞꯄꯛꯄ ꯑꯗꯨꯝ ꯊꯦꯡꯅꯩ꯫ ꯑꯍꯥꯟꯕꯗ ꯇ꯭ꯔꯣꯡꯂꯥꯎꯕꯤ, ꯑꯗꯨꯒ ꯁ꯭ꯋꯥꯏꯁꯤꯗꯗꯤ ꯐꯧꯒꯥꯛꯆꯥꯎ ꯏꯈꯥꯏ ꯀꯌꯥ ꯇꯧꯔꯝꯕꯅꯤ, ꯃꯗꯨ ꯑꯃꯨꯛ ꯂꯦꯞꯈ꯭ꯔꯦ꯫ ꯑꯗꯨꯅ ꯁ꯭ꯋꯥꯏꯁꯤꯗ ꯍꯧꯖꯤꯛ ꯀꯥꯞꯄꯛꯄꯅꯤ꯫ ꯑꯗꯨꯅ ꯍꯧꯖꯤꯛ ꯄ꯭ꯔꯖꯥꯁꯤꯡꯅ ꯍꯥꯏꯕ, ꯅꯣꯡꯃꯩ ꯀꯥꯞꯄꯒꯅ ꯆꯤꯡꯗꯒꯤ ꯅꯣꯡꯃꯩ ꯀꯥꯞꯊꯩ, ꯑꯗꯨ ꯑꯣꯄꯔꯦꯁꯟ ꯆꯠꯊꯕꯅ ꯇꯝꯄꯥꯛꯇ ꯆꯠꯊꯩ ꯑꯗꯨꯅ꯫ ꯑꯗꯨꯅꯤ ꯁ꯭ꯋꯥꯏꯁꯤꯗꯒꯤ ꯍꯥꯏꯅꯕꯗꯨꯅꯤ, ꯍꯨꯔꯥꯟꯕꯗꯣ ꯑꯋꯥꯡꯂꯣꯝ ꯆꯦꯟꯈ꯭ꯔꯦ, ꯃꯈꯥꯔꯣꯝ ꯇꯥꯟꯅꯧꯅ꯫ ꯑꯗꯨꯒꯤ ꯄꯣꯠꯇꯨꯗ ꯂꯩꯔꯦ꯫ ꯑꯗꯨꯅ ꯌꯦꯡꯉꯣ, ꯆꯤꯡꯊꯛꯇꯒꯤ ꯅꯣꯡꯃꯩ ꯀꯥꯞꯊꯔꯛꯑꯦ, ꯀꯨꯝꯍꯩꯁꯤ ꯌꯦꯡꯁꯤ, ꯁꯟ ꯃꯌꯥꯝ ꯆꯦꯜꯂꯤꯁꯤ ꯌꯦꯡꯉꯨ, ꯉꯥꯏꯍꯥꯛ ꯂꯩꯔꯒ ꯇꯝꯄꯥꯛꯇ ꯑꯣꯄꯔꯦꯁꯟ ꯆꯠꯊꯁꯦꯅ ꯁꯤꯒꯤ ꯄꯣꯠꯁꯤ ꯂꯩꯕꯗꯨꯅꯤ꯫ ꯑꯗꯨꯒ ꯉꯁꯥꯏꯒꯤ ꯑꯃꯁꯤꯅ ꯈꯨꯝꯃꯛꯄꯗ ꯏꯟꯗꯤꯌꯥꯒꯤ ꯗꯦꯃꯣꯀ꯭ꯔꯦꯁꯤ ꯐꯖꯗ꯭ꯔꯥ, ꯃꯥꯅ ꯃꯥꯅ ꯇꯧꯅꯤꯡꯕ ꯇꯧꯍꯜꯂꯤꯁꯤꯅ꯫ ꯑꯗꯨꯅ ꯌꯥꯝ ꯐꯖꯕ ꯍꯧꯖꯤꯛ ꯂꯩꯔꯤꯕ ꯐꯤꯕꯝꯁꯤꯒꯤ ꯑꯗꯨꯒꯨꯝꯕ ꯃꯦꯁꯦꯖ ꯑꯃ ꯄꯤꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯍꯥꯏꯕ ꯀꯥꯔꯇꯨꯟꯁꯤ ꯌꯦꯡꯕꯤꯌꯨ꯫ ꯋꯥꯔꯤ ꯁꯥꯟꯅꯕꯅꯤ ꯑꯩꯈꯣꯏꯒꯤ ꯐꯦꯃꯤꯂꯤꯁꯤꯗꯩꯗ꯫ ꯀꯩꯅꯣ ꯍꯥꯏꯀꯥꯟꯗ ꯑꯃꯨꯜ ꯀꯧꯇꯥꯗ ꯌꯦꯛꯄ ꯑꯉꯥꯡꯗꯨ ꯂꯥꯛꯀꯅꯤꯌꯦ꯫ ꯌꯥꯝꯅ ꯁꯨꯝ ꯀꯔꯦꯝꯅꯔꯤꯅꯦ, ꯑꯃꯨꯜ ꯀꯧꯇꯥ ꯂꯦꯞꯄ ꯀꯥꯏꯅ ꯑꯉꯥꯡ ꯀꯥꯏꯁꯦ꯫ ꯀꯅꯥ ꯂꯥꯛꯇꯣꯏꯅꯣꯁꯨ ꯈꯪꯉꯤꯗꯨꯅꯤ꯫ ꯑꯩꯈꯣꯏ ꯇꯥꯡ 14ꯗ ꯑꯩꯈꯣꯏ ꯔꯥꯍꯨꯜ ꯒꯥꯟꯙꯤ ꯂꯥꯛꯑꯀꯥꯟꯗ ꯑꯩꯈꯣꯏ ꯅ꯭ꯌꯥꯌ ꯌꯥꯇ꯭ꯔꯥ ꯆꯠꯀꯅꯤ ꯍꯥꯏꯗꯅ ꯏꯝꯐꯥꯜꯗꯒꯤꯅ ꯃꯍꯥꯔꯥꯁꯇ꯭ꯔ ꯃꯨꯝꯕꯥꯏ ꯐꯥꯎꯕ ꯆꯠꯀꯅꯤ ꯍꯥꯏꯕ ꯃꯗꯨꯒꯤ ꯖꯥꯇ꯭ꯔꯥ ꯑꯗꯨ ꯇꯥꯡ 14ꯗ ꯃꯅꯤꯄꯨꯔꯗꯒꯤ ꯍꯧꯒꯅꯤ ꯍꯥꯏꯕꯗꯤ ꯅꯣꯔꯠ ꯏꯁꯀꯤ ꯇꯣꯉꯥꯟ ꯇꯣꯉꯥꯟꯕ ꯁ꯭ꯇꯦꯠꯁꯤꯡ ꯐꯥꯎꯔꯒ꯫ ꯑꯗꯩꯗꯅꯦ, ꯑꯗꯩꯗ ꯑꯃꯁꯤꯅ ꯍꯥꯏꯔꯦ, "ꯑꯣ, ꯑꯗꯨ ꯑꯣꯏꯇꯥꯔꯗꯤ ꯂꯣ ꯑꯦꯟ ꯑꯣꯔꯗꯔꯒꯤ ꯐꯤꯕꯝ ꯐꯠꯇꯦ ꯍꯥꯏꯗꯨꯅ ꯊꯤꯡꯕ ꯌꯥꯕ꯭ꯔꯥ? ꯃꯌꯥꯝ ꯈꯟꯅꯔꯨꯈꯤꯒꯦꯅ"꯫ ꯈꯟꯅꯔꯝꯕ ꯌꯥꯏ ꯀꯥꯏꯅꯒ ꯉꯁꯥꯏ ꯀꯥꯔꯇꯨꯟꯁꯤꯗ ꯄꯨꯔꯛꯄꯅꯤ꯫ ꯃꯃꯥꯡꯗ ꯂꯥꯛꯑꯀꯥꯟꯗ ꯑꯩꯈꯣꯏ ꯕꯤꯁꯦꯟꯄꯨꯔꯗ ꯆꯪꯒꯦ ꯇꯧꯕꯗ, ꯆꯨꯔꯆꯥꯟꯄꯨꯔ ꯆꯠꯀꯦ ꯇꯧꯕꯅꯤ, ꯕꯤꯁꯦꯟꯄꯨꯔꯗ ꯊꯤꯡꯅ ꯆꯠꯄ ꯌꯥꯅꯤ ꯌꯥꯔꯣꯏ ꯇꯧꯔꯀꯥꯟꯗ ꯀꯣꯟꯅ ꯆꯣꯄꯔ ꯇꯧꯔꯒ ꯆꯠꯂꯨꯔꯒ ꯐꯠ ꯍꯜꯂꯛꯑꯒ ꯇꯧꯈꯤꯕ ꯄꯣꯠꯇꯨꯅꯤ꯫ ꯑꯗꯨꯅ ꯑꯆꯧꯕ ꯌꯥꯇ꯭ꯔꯥ ꯑꯃꯅꯤ ꯃꯃꯥꯡꯗ ꯇꯧꯈ꯭ꯔꯦ, ꯚꯥꯔꯠ ꯖꯣꯔꯣ ꯌꯥꯇ꯭ꯔꯥꯅ ꯚꯥꯔꯠꯁꯤ ꯁꯝꯖꯤꯟꯅꯅꯕꯒꯤ ꯌꯥꯇ꯭ꯔꯥ ꯆꯠꯈꯤꯕ ꯂꯩꯔꯦ꯫ ꯃꯗꯨꯒꯤ ꯏꯝꯄꯦꯛ, ꯑꯗꯨꯒ ꯒꯨꯗ ꯏꯝꯄꯦꯛ, ꯃꯗꯨꯒꯤ ꯄ꯭ꯂꯁ ꯃꯥꯏꯅꯁ ꯃꯌꯥꯝ ꯑꯃ ꯑꯗꯨꯝ ꯊꯦꯡꯅꯈ꯭ꯔꯦ꯫ ꯑꯗꯣ ꯍꯧꯖꯤꯛ ꯇꯥꯡ 14 ꯅꯣꯔꯠ ꯏꯁꯀꯤ, ꯑꯗꯨꯅ ꯍꯧꯖꯤꯛ ꯃꯅꯤꯄꯨꯔꯗꯁꯨ ꯂꯥꯟ ꯇꯧꯔꯤ, ꯑꯗꯨꯒ ꯏꯂꯦꯛꯁꯟ ꯀꯦꯝꯄꯦꯟꯁꯨ ꯂꯦꯞꯇꯦ꯫ ꯀꯗꯣꯝꯗ ꯊꯣꯛꯎꯒꯗꯣꯏꯅꯣ? ꯑꯗꯨꯅ ꯂꯥꯟꯁꯤ ꯇꯧꯅ ꯇꯧꯅ ꯏꯂꯦꯛꯁꯟꯁꯦ ꯇꯧꯗꯣꯔꯤꯕ꯭ꯔꯥ? ꯚꯥꯔꯠ ꯂꯩꯉꯥꯛꯀꯤꯗꯤ ꯆꯤꯐ ꯏꯂꯦꯛꯇꯣꯔꯦꯜ ꯑꯣꯐꯤꯁꯥꯔꯅꯗꯤ ꯑꯩꯈꯣꯏ ꯏꯂꯦꯛꯁꯟ ꯀꯃꯤꯁꯟ ꯑꯣꯐ ꯏꯟꯗꯤꯌꯥꯅ ꯃꯗꯨꯗꯤ ꯑꯗꯨꯝ ꯇꯧꯔꯛꯀꯅꯤ꯫ ꯃꯥꯒꯤ ꯃꯤꯈꯜꯗꯨꯗꯤ ꯄꯥꯡꯊꯣꯛꯇꯕ ꯌꯥꯗꯕꯅꯤꯅ ꯊꯩꯊꯒꯗ꯭ꯔꯥ ꯊꯩꯗꯣꯔꯣꯏꯗ꯭ꯔꯥ ꯍꯥꯏꯕꯁꯨ ꯑꯆꯧꯕ ꯋꯥꯍꯪ ꯑꯃ ꯑꯣꯏꯔꯤꯕꯅꯤ꯫ ꯁ꯭ꯋꯥꯏꯁꯤꯗꯅꯤ ꯑꯃꯨꯜ ꯀꯧꯇꯥꯗ ꯌꯦꯛꯄ ꯑꯉꯥꯡꯗꯣ ꯂꯥꯛꯀꯅꯤꯌꯦ, ꯌꯥꯝꯅ ꯑꯉꯥꯡꯅꯤ ꯀꯥꯏꯅ ꯁꯨꯝ ꯃꯣꯏ ꯄꯥꯔꯇꯤ ꯃꯅꯨꯡꯗ ꯇꯧꯅꯕ, ꯁꯔꯀꯥꯔꯒꯤ ꯅꯠꯇ꯭ꯔꯒ ꯑꯦꯅꯤ ꯄꯥꯔꯇꯤꯅ ꯑꯣꯏꯗꯣꯏꯅꯤ꯫ ꯂꯣ ꯑꯦꯟ ꯑꯣꯔꯗꯔꯒꯤ ꯐꯤꯕꯝ ꯐꯠꯇꯦ ꯍꯥꯏꯗꯨꯅ ꯊꯤꯡꯕ ꯌꯥꯕ꯭ꯔꯥ? ꯃꯌꯥꯝ ꯈꯟꯅꯔꯨꯈꯤꯒꯦꯅ꯫ ꯑꯁꯤꯁꯨ ꯌꯥꯝꯅ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯑꯗꯨꯅꯤ꯫ ꯑꯗ ꯑꯣꯐꯤꯁꯇꯒꯤ ꯃꯤꯅꯤꯁꯇꯔꯁꯦ ꯌꯥꯝ ꯍꯔꯥꯎꯅ ꯑꯩꯈꯣꯏꯒꯤ ꯕꯦꯒꯁꯤ ꯄꯨꯔꯒ ꯂꯥꯛꯄꯗꯨꯅꯤ꯫ ꯅꯨꯄꯤꯁꯤꯅ ꯎꯕ, ꯃꯥꯗꯤ ꯕꯦꯒ ꯄꯨꯔ ꯂꯥꯛꯄꯅꯦ, ꯑꯗꯣ ꯃꯥꯏ ꯅꯨꯄꯤꯁꯤꯅ ꯎꯕꯅꯦ꯫ ꯑꯗꯨꯅ MLA, ꯃꯤꯅꯤꯁꯇꯔꯁꯤꯅ ꯍꯥꯏꯔꯛꯄꯅꯦ, "ꯕꯦꯒ ꯄꯥꯏꯔꯛꯑꯃꯤꯅ ꯄꯩꯁꯥ ꯌꯥꯎꯔꯝꯃꯅꯤ" ꯁꯤꯅꯤꯗꯅ꯫ ꯑꯗꯩꯗ ꯃꯥꯅ ꯈꯨꯝꯕꯅꯦ, "ꯅꯪꯅ ꯍꯔꯥꯎꯅ ꯕꯦꯒꯇ ꯌꯦꯡꯂꯤꯕꯗꯣ ꯀꯥꯟꯅꯔꯣꯏ, ꯑꯣꯐꯤꯁꯀꯤ ꯑꯔꯣꯟꯕ ꯆꯦ ꯆꯥꯡ ꯉꯥꯛꯇꯅꯦꯅ꯫ ꯁꯨꯠꯀꯦꯁ ꯄꯥꯏꯔꯒꯗꯤ ꯄꯩꯁꯥ ꯌꯥꯎꯔꯝꯃꯅꯤ ꯈꯟꯕ, ꯃꯃꯥꯡ ꯑꯗꯨꯝ ꯌꯥꯎꯔ ꯌꯥꯎꯔ ꯂꯥꯛꯈꯤꯕꯁꯤꯡꯗꯣ ꯍꯧꯖꯤꯛꯇꯤ ꯂꯣꯏ ꯀꯪꯉꯦ꯫ ꯑꯗꯩ ꯇꯣꯉꯥꯟ ꯇꯣꯉꯥꯟꯕ ꯀꯟꯇ꯭ꯔꯦꯛꯀꯤ ꯀꯔꯤꯒꯤ ꯇꯧꯔꯤꯕ ꯃꯌꯥꯝꯒꯤ PMGSYꯒꯤ ꯀꯔꯤꯒꯤ ꯇꯧꯕ ꯃꯌꯥꯝꯁꯤꯗꯤ ꯃꯄꯥꯟꯗ ꯂꯣꯏꯅ ꯇꯧꯕ, ꯑꯗꯨꯒ ꯗꯥꯏꯔꯦꯛ ꯗꯥꯏꯔꯦꯛ ꯃꯣꯏꯗ ꯀꯥꯞꯈꯤꯕ, ꯑꯗꯨꯅ ꯁ꯭ꯋꯥꯏꯗ ꯆꯦꯛ ꯏꯔꯝꯗꯥꯏꯒꯤ ꯀꯔꯤꯒꯤ ꯃꯗꯨ ꯂꯩꯇꯕ, ꯇꯣꯉꯥꯟ ꯇꯣꯉꯥꯟꯕ ꯗꯤꯄꯥꯔꯠꯃꯦꯟꯁꯤꯡꯗꯅꯦ ꯁꯤ ꯊꯕꯛꯁꯤꯡꯁꯦ꯫ ꯑꯗꯨꯅ ꯃꯤꯁꯤꯡꯁꯦ ꯂꯣꯏꯅ ꯋꯥꯅꯔꯕꯅꯤꯅ ꯇꯧꯔꯤꯁꯦ꯫ ꯉꯔꯥꯡꯁꯨ ꯏꯝꯐꯥꯜ ꯏꯁꯀꯤ ꯖꯒꯥꯗ ꯗꯨꯀꯥꯟ ꯐꯛꯑꯝꯃꯦ ꯀꯥꯏꯅ ꯍꯤꯡꯅꯕ ꯍꯣꯠꯅꯕꯗ ꯃꯥ ꯃꯥꯒꯤ ꯑꯩꯈꯣꯏ ꯁ꯭ꯇ꯭ꯔꯒꯜ ꯐꯣꯔ ꯁꯔꯚꯥꯏꯚꯦꯜ ꯍꯥꯏꯗꯅ ꯑꯩꯈꯣꯏꯁꯤ ꯍꯤꯡꯅꯅꯕ ꯍꯣꯠꯅꯔꯛꯄ, ꯁꯨꯐꯝ ꯅꯣꯝꯐꯝ ꯂꯩꯔꯛꯇꯕ ꯃꯌꯥꯝꯁꯤ꯫ ꯑꯗꯨꯅ ꯔꯤꯂꯤꯐ ꯀꯦꯝꯞꯇ ꯂꯩꯔꯤꯕꯁꯤꯡꯁꯨꯅꯤ ꯃꯌꯥꯝꯅ ꯅꯤꯔ, ꯃꯌꯥꯝꯅ ꯄꯤꯔꯛꯑꯒ, ꯑꯗꯨꯒ ꯀꯌꯥꯝꯅ ꯃꯤꯉꯣꯟꯗꯒꯤ ꯅꯤꯔꯒ ꯆꯥꯈꯤꯗꯒꯦꯅ ꯄꯦꯟꯗꯕ ꯈꯣꯜꯂꯥꯎ ꯃꯌꯥꯝ ꯂꯥꯎꯔꯤꯗꯨꯅꯤ꯫ ꯇꯥꯡ 12 ꯑꯩꯈꯣꯏ ꯑꯣꯏꯔꯝꯒꯅꯤ꯫ ꯏꯃꯣꯏꯅꯨ ꯃꯅꯨꯡꯗ ꯑꯩꯈꯣꯏ ꯍꯟꯖꯤꯜꯍꯟꯗ꯭ꯔꯗꯤ ꯁꯣꯝ ꯅꯥꯀꯟꯗ ꯅꯍꯥꯟ ꯑꯩꯈꯣꯏ ꯇꯣꯉꯥꯟ ꯇꯣꯉꯥꯟꯕ ꯖꯒꯥꯁꯤꯡ ꯁꯨꯁꯥꯏꯠ ꯇꯧꯖꯔꯅꯤ ꯀꯥꯏꯅꯒ ꯐꯣꯡꯗꯣꯛꯈꯤꯕ ꯂꯩꯕꯗꯨꯅꯤ꯫ ꯑꯗꯨꯅ ꯊꯥꯊꯥ ꯅꯠꯇꯦ꯫ ꯑꯗꯨꯅ ꯃꯁꯤ ꯃꯤꯑꯣꯏꯕꯒꯤ ꯏꯟꯇꯦꯟꯁꯟꯁꯦ꯫ ꯑꯗꯨꯅ ꯂꯤꯂꯥꯒꯤ ꯅꯨꯄꯤ ꯁꯥꯕꯤ ꯑꯃꯁꯨꯅꯤ, ꯑꯩꯈꯣꯏ ꯍꯤꯡꯕꯗ ꯀꯥꯟꯅꯗ꯭ꯔꯦꯅ ꯊꯧꯔꯤ ꯌꯥꯜꯂꯒꯦꯅ ꯊꯧꯔꯤ ꯂꯩꯔꯦ ꯀꯥꯏꯅ ꯍꯥꯏꯕ ꯌꯥꯝꯅ ꯑꯩꯈꯣꯏꯒꯤ ꯔꯤꯄꯣꯔꯠ ꯇꯧꯔꯛꯄ, ꯌꯥꯝꯅ ꯊꯃꯣꯏ ꯁꯣꯛꯄ ꯔꯤꯄꯣꯔꯠ ꯃꯌꯥꯝ ꯑꯃ ꯑꯩꯈꯣꯏ ꯃꯦꯗꯤꯌꯥꯗ ꯇꯧꯔꯛꯄꯗꯨ ꯊꯦꯡꯅꯈꯤꯕꯗꯨꯅꯤ꯫ ꯑꯗꯨꯅ ꯁ꯭ꯋꯥꯏꯁꯤꯗ ꯃꯌꯥꯝ ꯋꯥꯔꯅꯔꯕꯅꯤ꯫ ꯑꯗꯨꯅ ꯅꯨꯄꯤꯁꯤꯅ ꯌꯥꯝ ꯍꯔꯥꯎꯖꯔꯕ, ꯃꯟꯇ꯭ꯔꯤꯒꯤ ꯅꯨꯄꯤꯁꯤꯅ ꯄꯩꯁꯥ ꯃꯌꯥꯝ ꯄꯨꯔꯛꯑꯦꯅ꯫ ꯑꯗꯨ ꯃꯥ ꯍꯥꯏꯕꯅꯤ, "ꯅꯪꯅ ꯍꯔꯥꯎꯅ ꯕꯦꯒꯇ ꯌꯦꯡꯂꯤꯗꯣ ꯀꯔꯤꯝ ꯀꯥꯟꯅꯔꯣꯏ, ꯑꯣꯐꯤꯁꯀꯤ ꯃꯔꯨꯑꯣꯏꯕ ꯑꯔꯣꯟꯕ ꯆꯦ ꯆꯥꯡ ꯉꯥꯛꯇꯅꯤ" ꯍꯥꯏꯗꯅ ꯑꯣꯠꯄ ꯌꯥꯝ ꯐꯖꯕ ꯀꯥꯔꯇꯨꯟ ꯊꯝꯖꯒꯦ꯫ ꯃꯊꯪꯗ ꯂꯩꯔꯤꯁꯤꯅ ꯑꯩꯈꯣꯏ ꯋꯦꯜꯂꯟ ꯄꯥꯎꯒꯤ "ꯑꯁ ꯂꯣꯏꯔꯦ" ꯍꯥꯏꯕꯗꯨꯅꯤ꯫ ꯑꯩꯅ ꯁꯤꯗ ꯂꯤꯂꯥ ꯄꯟꯈꯤꯕꯗꯨꯅꯤ꯫ ꯁꯤ ꯂꯤꯂꯥꯗ ꯌꯨꯝꯐꯝ ꯑꯣꯏꯕ ꯑꯗꯨꯝ ꯂꯥꯛꯑꯦ꯫ ꯑꯗꯣ ꯃꯈꯩ ꯍꯥꯏꯒꯅꯤ, "ꯏꯕꯨꯡꯉꯣ, ꯅꯪꯕꯨ ꯁꯤꯡꯖꯥꯡ ꯂꯤꯂꯥ ꯌꯥꯎꯕꯗꯨ ꯅꯠꯇ꯭ꯔꯣ?" ꯅ ꯍꯥꯏꯕ꯫ ꯑꯗ, "ꯃꯥꯅꯤ ꯈꯨꯔꯥ, ꯄꯥꯝꯕꯩ ꯂꯩꯇ꯭ꯔꯦꯅ"꯫ ꯍꯧꯖꯤꯛꯁꯤ ꯂꯣꯏꯅꯃꯛ ꯁꯨ ꯅꯣꯝꯕ ꯑꯝꯇ ꯂꯩꯇ꯭ꯔꯕ, ꯁꯨꯃꯥꯡ ꯂꯤꯂꯥꯗ ꯅꯠꯇꯦ, ꯁꯩꯁꯛꯄ ꯐꯤꯂꯝꯒꯤ ꯀꯔꯤꯒꯤ ꯇꯧꯔꯤꯕ ꯏꯟꯗꯁꯇ꯭ꯔꯤ ꯑꯃꯅꯤ ꯍꯥꯏꯔꯤꯕ ꯐꯤꯂꯝꯁꯤꯗꯤ ꯃꯌꯥꯝꯁꯤꯅꯅꯤ꯫ ꯑꯗꯒꯤ ꯏꯁꯩ ꯁꯛꯄ ꯃ꯭ꯌꯨꯖꯤꯁꯤꯌꯥꯟ ꯃꯌꯥꯝ ꯇꯕ꯭ꯂꯥ ꯕꯟꯗꯣꯞ ꯊꯝꯕ, ꯍꯥꯔꯃꯣꯅꯤꯌꯝ ꯕꯟꯗꯣꯞ ꯊꯝꯕ ꯌꯥꯎꯅꯔꯦꯅ ꯅꯍꯥꯟꯁꯨ ꯔꯤꯄꯣꯔꯠ ꯇꯧꯈꯤꯕꯁꯤꯅꯤ꯫ ꯌꯥꯝꯅ ꯋꯥꯕꯅ ꯈꯝ ꯊꯦꯡꯕ ꯌꯧꯔꯕ, ꯅꯍꯥꯟ ꯑꯣꯖꯥ ꯇꯣꯜꯍꯟꯅ ꯍꯥꯏꯈꯤꯕ ꯃꯌꯥꯝꯗꯨ ꯂꯩꯗꯨꯅꯤ, ꯑꯩꯈꯣꯏꯒꯤ ꯆꯥꯎꯔꯛꯄ ꯍꯦꯃꯟꯇ ꯃꯌꯥꯝꯅ ꯇꯣꯜꯍꯟ ꯇꯣꯜꯍꯟ ꯍꯥꯏꯗꯅ꯫ ꯁꯦꯔꯤꯁ ꯑꯣꯏꯅ ꯍꯧꯖꯤꯛ ꯍꯨꯌꯦꯟ ꯂꯥꯟꯄꯥꯎꯕꯨ ꯆꯠꯊꯔꯛꯏꯗꯨꯅꯤ꯫ ꯑꯗꯨꯅ ꯁꯤꯒꯨꯝꯕ ꯃꯌꯥꯝ ꯑꯋꯥꯕ ꯊꯦꯡꯅꯔꯤꯕꯅꯤ꯫ ꯑꯗꯒꯤ ꯁꯩꯁꯛꯄ ꯍꯧꯖꯤꯛ ꯅ꯭ꯌꯨ ꯌꯔ ꯕꯥꯏ ꯕꯥꯏ ꯃꯌꯥꯁꯤꯗꯤ ꯌꯥꯝꯅ ꯑꯩꯈꯣꯏꯒꯤ ꯀꯂꯥꯀꯥꯔꯁꯤꯡꯁꯤꯒꯤ ꯌꯥꯝꯅ ꯅꯨꯡꯉꯥꯏꯖꯕ ꯃꯇꯝ ꯍꯥꯏꯇꯥꯔꯦ, ꯄꯣꯏꯅꯨ ꯃꯇꯝꯅꯤ꯫ ꯏꯁꯩ ꯅꯣꯡꯃꯥꯏꯒꯤ ꯀꯔꯤꯒꯤ, ꯐꯤꯂꯝꯒꯤ ꯀꯔꯤꯒꯤ, ꯐꯤꯂꯝ ꯔꯤꯂꯤꯁ ꯇꯧꯕ ꯈꯣꯠꯄ ꯌꯥꯝꯅ ꯅꯨꯡꯉꯥꯏ, ꯇꯣꯉꯥꯟ ꯇꯣꯉꯥꯟꯕꯗ ꯕꯥꯏ ꯕꯥꯏꯒꯤ ꯏꯁꯩ ꯀꯔꯤ ꯀꯔꯥ ꯃꯌꯥꯝ ꯑꯃ ꯇꯧꯅꯕ ꯃꯌꯥꯝꯗꯨꯅꯤ꯫ ꯃꯗꯨ ꯈꯨꯗꯤꯡꯃꯛꯇꯨ ꯂꯦꯞꯈ꯭ꯔꯕꯅꯤ꯫ 2023ꯁꯤ ꯃꯅꯤꯄꯨꯔꯒꯤ ꯄꯨꯋꯥꯔꯤꯗ ꯁꯅꯥꯒꯤ ꯃꯌꯦꯛꯅꯔꯥ, ꯑꯗꯨꯒ ꯑꯃꯨꯕ ꯀꯥꯂꯤꯅꯔꯥ ꯑꯃꯗ ꯌꯦꯛꯇꯨꯅ ꯂꯩꯍꯧꯔꯒꯅꯤ꯫ ꯑꯗꯨꯅ ꯍꯧꯖꯤꯛ ꯊꯥ 8 ꯁꯨꯖꯤꯜꯂꯛꯄ ꯁꯨꯐꯝ ꯅꯣꯝꯐꯝ ꯂꯩꯔꯛꯇꯕ ꯃꯌꯥꯝꯁꯦ ꯑꯗꯨꯅꯅꯤ꯫ ꯑꯗꯒꯤ ꯏꯁꯩ ꯁꯛꯆꯔꯕ ꯃꯌꯥꯝꯁꯨ ꯑꯩꯈꯣꯏ ꯄꯥꯂꯥꯅ ꯁꯪꯀ꯭ꯔꯤꯇꯅ ꯆꯠꯂꯒ ꯆꯠꯄ ꯈꯔꯁꯨ ꯑꯗꯨꯝ ꯌꯥꯎꯕ꯫ ꯑꯗꯒꯤ ꯍꯧꯖꯤꯛ ꯃꯥꯁꯦ ꯄꯣꯠꯁꯦ ꯍꯣꯜꯂꯒ ꯂꯩꯔꯝꯕꯅꯤ꯫ ꯌꯣꯠ ꯁꯨꯕ, ꯆꯦꯛ ꯁꯨꯕ ꯌꯥꯎꯔꯝꯕ ꯊꯦꯡꯅꯕꯒꯤ ꯋꯥꯐꯝꯅꯤ ꯉꯁꯥꯏꯒꯤ ꯀꯥꯔꯇꯨꯅꯤꯁꯅ ꯎꯔꯤꯁꯦ꯫ ꯑꯗꯨꯅ ꯎꯔꯛꯑꯀꯥꯟꯗꯨꯗ ꯁꯨꯃꯥꯏꯅ ꯇꯧꯕꯣꯏꯔꯦꯅ ꯊꯦꯡꯅꯕꯗꯨꯅꯤ꯫ ꯑꯗꯨꯅ ꯍꯧꯖꯤꯛ ꯂꯣꯏꯅꯃꯛ ꯋꯥꯕꯅꯤ꯫ ꯐꯤꯂꯝꯒꯤ ꯀꯔꯤꯒꯤ ꯑꯗꯨꯝ, ꯀꯩ ꯍꯥꯏꯇꯥꯔꯦ, ꯂꯥꯏꯔꯦꯟ ꯃꯒꯨꯟ ꯉꯛꯄꯗ ꯂꯐꯨ ꯀꯥꯈꯠꯂꯦꯅ ꯑꯗꯨꯝ ꯇꯧꯗꯕꯗꯤ ꯌꯥꯗꯕ, ꯃꯤꯒꯤ ꯄꯣꯌꯦꯡ ꯆꯦꯡꯗꯤ ꯂꯥꯛꯄ, ꯗꯦꯕ ꯀꯔꯃꯗꯤ ꯆꯠꯇꯕ ꯌꯥꯗꯕ, ꯑꯗꯨꯒꯤ ꯏꯁꯨ ꯃꯌꯥꯝ ꯑꯃ, ꯑꯗꯩ ꯚꯥꯕꯣꯛ ꯃꯃꯥꯏ ꯇꯥꯕꯒꯤ ꯏꯁꯨ, ꯑꯩꯈꯣꯏꯒꯤꯁꯤ ꯍꯟꯗꯛꯀꯤ ꯃꯇꯥꯡꯁꯤꯗ ꯀꯣꯔꯣꯅꯥꯒꯤ ꯃꯇꯝꯗ ꯑꯩꯈꯣꯏꯒꯤ ꯗꯦꯕ ꯀꯔꯃꯁꯤꯡꯁꯦ ꯁꯠ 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 ꯂꯣꯏꯁꯤꯟꯅꯔꯝꯕ ꯃꯌꯥꯝ ꯑꯃ ꯑꯗꯨꯃꯥꯏꯅ, ꯑꯗꯩ ꯇꯣ ꯂꯥꯟꯒꯤ ꯃꯇꯝꯁꯨ ꯌꯥꯝ ꯆꯥꯎꯊꯣꯛꯇꯕꯤꯗ ꯂꯣꯏꯁꯤꯟꯕ, ꯄꯩꯁꯥ ꯚꯥꯕꯣꯛ ꯃꯃꯥꯏ ꯇꯥꯕꯒꯤ ꯆꯠꯅꯕꯤ ꯑꯃ ꯂꯩꯔꯤꯕ, ꯃꯁꯤ ꯁꯦꯝꯗꯣꯛꯄ, ꯃꯌꯥꯝ ꯇꯉꯥꯏ ꯌꯥꯝꯗ꯭ꯔꯕꯗ ꯄꯩꯁꯥ ꯄꯥꯏꯒꯦꯔꯥ ꯄꯥꯏꯔꯣꯏꯔꯥ, ꯂꯥꯏꯔꯒꯦꯔꯥ ꯏꯅꯥꯛ ꯈꯨꯟꯒꯦꯔꯥ ꯋꯥꯔꯤꯕꯨꯅꯤ, ꯌꯥꯝꯗ꯭ꯔꯕꯗ ꯃꯤꯅꯤꯃꯝ ꯂꯨꯄꯥ 500ꯗꯤ ꯄꯣꯌꯦꯡ ꯄꯤꯗ ꯌꯥꯗꯦ꯫ ꯃꯁꯤꯗꯩ ꯍꯦꯟꯖꯤꯟꯕ 1000 ꯄꯤꯕ, 1500, 2 ꯄꯤꯕ, ꯑꯗꯨꯗꯤ ꯃꯥꯏ ꯃꯥꯏ ꯑꯄꯥꯏꯕꯒꯤ ꯃꯈꯥ ꯄꯣꯜꯂꯦ꯫ ꯑꯗꯨꯅ ꯌꯥꯝꯗ꯭ꯔꯕꯗ ꯂꯨꯄꯥ 500 ꯄꯣꯌꯦꯡ, ꯑꯗꯒꯤ ꯚꯥꯕꯣꯛ ꯃꯌꯥꯏ ꯇꯥꯕ, ꯑꯗꯒꯤ ꯅꯨꯄꯤꯁꯨ ꯍꯧꯖꯤꯛ ꯄꯂꯥ ꯆꯪꯕ ꯑꯗꯨꯝ ꯌꯥꯎꯅꯔꯦ꯫ ꯑꯗꯨꯅ ꯁꯤꯒꯨꯝꯕ ꯃꯌꯥꯝꯁꯤꯒꯤ ꯑꯋꯥ ꯃꯌꯥꯝ ꯊꯦꯡꯅꯕꯗꯨꯅ ꯍꯧꯖꯤꯛꯁꯦ ꯁꯨꯃꯥꯡ ꯂꯤꯂꯥ ꯌꯥꯎꯔꯝꯕꯁꯦ ꯄꯣꯠꯁꯦ ꯍꯣꯜꯂꯒ ꯂꯩꯔꯝꯕꯗꯨꯅꯤ ꯑꯍꯟꯁꯤꯅ ꯊꯦꯡꯅꯕ꯫ ꯑꯗꯨꯗ, "ꯏꯕꯨꯡꯉꯣ, ꯅꯪꯕꯨ ꯁꯨꯃꯥꯡ ꯂꯤꯂꯥ ꯌꯥꯎꯕꯗꯨ ꯅꯠꯇ꯭ꯔꯅꯦ?"ꯅ ꯍꯪꯕꯅꯦ꯫ ꯑꯗꯨꯗ, "ꯃꯥꯅꯤ ꯈꯨꯔꯥ, ꯎꯄꯥꯏ ꯂꯩꯇ꯭ꯔꯦ, ꯄꯥꯝꯕꯩ ꯂꯩꯇ꯭ꯔꯦ"ꯅ ꯈꯨꯝꯃꯛꯄꯗꯨꯅꯤ꯫ ꯑꯗꯨꯅ ꯍꯧꯖꯤꯛꯁꯦ ꯍꯤꯔꯝ ꯈꯨꯗꯤꯡꯃꯛꯇ ꯂꯣꯏꯅ ꯋꯥꯅꯔꯦ ꯃꯌꯥꯝꯁꯤ꯫ ꯑꯗꯨꯒꯤ ꯐꯖꯕ ꯃꯦꯁꯦꯖ, ꯄꯥꯎꯖꯦꯜ ꯄꯨꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯁꯤꯗꯅ ꯑꯩꯈꯣꯏꯒꯤ ꯁꯤꯐꯥꯏ ꯃꯌꯥꯝ ꯂꯥꯛꯄꯒꯤ ꯁꯤꯁꯨꯅꯦ, ꯉꯁꯥꯏ ꯁꯉꯥꯏ ꯑꯗꯨꯒ ꯍꯥꯏꯐꯦꯠ ꯃꯥꯟꯅꯒꯦ ꯇꯧꯔꯤꯗꯨꯅꯤ꯫ ꯑꯩꯈꯣꯏꯒꯤ ꯎꯠꯊꯣꯛꯄꯅꯤ ꯑꯗꯨꯒ, "ꯆꯤꯡꯌꯥ ꯇꯝꯌꯥꯗ ꯅꯣꯡꯃꯩ ꯀꯥꯞꯂꯒ ꯈꯨꯜꯂꯛꯇ ꯀꯔꯤ ꯊꯤꯔꯤꯅꯣ ꯅꯈꯣꯏꯗꯤ? ꯅꯈꯣꯏꯁꯦ ꯀꯔꯤ ꯊꯤꯔꯤꯅꯣ?" ꯍꯥꯏꯕꯅꯤ꯫ ꯑꯗꯩꯗ ꯁꯤꯐꯥꯏꯁꯤꯅ ꯈꯨꯝꯃꯦ, "ꯅꯈꯣꯏꯁꯨ ꯁꯣꯛꯅꯤ ꯍꯥꯏꯅ ꯀꯤꯔꯤꯕ ꯑꯗꯨꯃꯥꯏꯅ ꯑꯩꯈꯣꯏꯁꯨ ꯁꯤꯒꯗ꯭ꯔꯥ ꯈꯜꯂꯤꯅꯤꯅꯦꯅ"꯫ ꯑꯗꯨꯅꯤ ꯉꯁꯥꯏꯗꯨꯅꯤ ꯑꯩꯈꯣꯏ ꯀꯥꯞꯅꯈꯤꯕ, ꯀꯥꯞꯄꯛꯏꯕ ꯃꯌꯥꯝꯗꯨꯗ ꯀꯥꯞꯅꯈꯤꯗꯦ ꯍꯥꯏꯗꯅ ꯁꯦ ꯐꯣꯔꯦꯟ ꯑꯦꯒ꯭ꯔꯦꯁꯟꯅꯤ, ꯑꯦꯛꯁꯇꯔꯅꯦꯜ ꯑꯦꯒ꯭ꯔꯦꯁꯟꯅꯤ ꯍꯥꯏꯅ ꯃꯌꯥꯝ ꯑꯃ ꯍꯥꯎꯁꯇ, ꯄꯥꯔꯂꯥꯃꯦꯟꯗ ꯂꯥꯎꯔꯦ, ꯊꯕꯛꯀ ꯄꯥꯡꯊꯣꯛꯇꯦ, ꯊꯥ 8 ꯁꯨꯔꯦ, ꯀꯔꯤ ꯌꯦꯡꯉ ꯕꯤꯍꯥꯏꯟ ꯗ ꯁꯤꯟ, ꯕꯤꯍꯥꯏꯟ ꯗ ꯀꯩꯅꯣꯁꯤ, ꯏꯁꯨꯁꯤꯒꯤ ꯑꯖꯦꯟꯗꯥ ꯀꯔꯤ ꯑꯃ ꯂꯩꯒꯦꯔꯥ, ꯂꯩꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯦ꯫ ꯅꯨꯡꯇꯤꯒꯤ ꯈꯟꯅꯕꯗ ꯑꯩꯈꯣꯏ ꯇꯣꯉꯥꯟ ꯇꯣꯉꯥꯟꯕ ꯇꯤꯚꯤ ꯆꯦꯅꯦꯜ ꯃꯌꯥꯝꯁꯤꯡꯗ ꯈꯟꯅꯕꯗ ꯑꯩꯈꯣꯏ ꯂꯣꯏꯕ ꯈꯝꯕ ꯅꯥꯏꯗꯦ꯫ ꯇꯣꯉꯥꯟ ꯇꯣꯉꯥꯟꯕ ꯋꯥ ꯃꯌꯥꯝ ꯑꯃ ꯄꯨꯊꯣꯛꯑꯒ ꯑꯩꯈꯣꯏ ꯈꯟꯅꯔꯒ ꯂꯥꯛꯑꯕꯅꯤ꯫ ꯂꯥꯛꯄꯁꯤꯗꯤ ꯍꯧꯖꯤꯛ ꯋꯥꯔꯣꯏꯁꯤꯟ ꯄꯨꯔꯛꯄ ꯉꯝꯗꯦ ꯍꯥꯏꯗꯨꯅꯤ꯫ ꯑꯩꯈꯣꯏ ꯍꯧꯖꯤꯛ ꯉꯝꯊꯣꯛꯅꯕ ꯑꯃ, ꯁꯔꯦꯟꯗꯔ ꯇꯧꯕ ꯑꯃ, ꯋꯥꯔꯤ ꯁꯥꯟꯅꯕ ꯑꯃ, ꯑꯗꯨꯒ ꯊꯥꯔꯠ ꯄꯥꯔꯇꯤ ꯑꯃ, ꯑꯗꯨꯒꯤ ꯄꯣꯠꯇꯨꯗꯅꯤ꯫ ꯑꯗꯨ ꯀꯔꯤ ꯇꯧꯒꯗꯒꯦ? ꯂꯩꯉꯥꯛꯅ ꯇꯧꯒꯦꯗꯤ ꯍꯥꯏꯗꯨꯅꯤ, ꯍꯧꯖꯤꯛ ꯈꯨꯠꯂꯥꯏꯁꯤꯡꯁꯤ ꯑꯝꯇ ꯄꯥꯏꯍꯟꯗꯕ ꯅꯥꯀꯟ ꯑꯅꯤꯃꯛꯇ ꯁꯦ ꯃꯤ ꯂꯥꯈ 1 ꯊꯥꯖꯤꯟꯒꯦꯔꯥ, ꯂꯥꯈ 5 ꯊꯥꯖꯤꯟꯒꯦꯔꯥ, ꯁꯤꯐꯥꯏ ꯏꯟꯗꯤꯌꯥꯒꯤ ꯂꯩꯔꯤꯕ ꯃꯌꯥꯝꯁꯤꯡꯁꯤ ꯇꯧꯔꯒ ꯆꯤꯡꯗ ꯂꯩꯔꯤꯕ ꯃꯌꯥꯝꯁꯤ ꯀꯣꯝꯕꯤꯡ ꯑꯣꯄꯔꯦꯁꯟ ꯆꯠꯇꯅ ꯈꯨꯠꯂꯥꯏ ꯂꯣꯏꯅꯃꯛ ꯂꯧꯈꯠꯄ, ꯅꯨꯃꯤꯠ 10, ꯃꯤꯅꯤꯠ 15 ꯆꯪꯉꯁꯨ ꯁꯤ ꯂꯧꯈꯠꯄ, ꯃꯗꯨꯒꯤ ꯃꯇꯨꯡꯗ ꯋꯥꯔꯤ ꯁꯥꯟꯅꯕ, ꯀꯔꯤ ꯇꯧꯒꯗꯒꯦ ꯍꯥꯏꯕ ꯃꯗꯨꯅꯤ꯫ ꯋꯥꯔꯤ ꯁꯥꯟꯅꯕ ꯌꯥꯔꯣꯏ ꯍꯥꯏꯗꯨꯅ ꯁꯨꯃꯥꯏꯅ ꯁꯨꯝ ꯂꯩꯒꯗ꯭ꯔꯥ ꯍꯥꯏꯕꯁꯤ ꯑꯗꯨꯝ ꯂꯣꯏꯅꯃꯛ ꯑꯋꯥꯕ ꯊꯦꯡꯅꯔꯤꯕ ꯃꯌꯥꯝꯅꯤ꯫ ꯑꯗꯨꯅ ꯂꯩꯈꯤꯗꯕ ꯏꯃꯨꯡꯁꯤꯡꯁꯨ ꯅꯨꯡꯉꯥꯏ ꯄꯣꯟꯇꯦ꯫ ꯃꯆꯥ ꯃꯁꯨꯁꯤꯡ ꯍꯥꯠꯈꯤꯕ, ꯇꯝꯊꯤꯅ ꯍꯥꯠꯄ, ꯅꯣꯡꯃꯩꯅ ꯀꯥꯞꯄ, ꯒꯌꯦꯟꯇꯤꯅ ꯌꯥꯜꯂꯒ ꯍꯥꯠꯄ ꯃꯌꯥꯝ ꯍꯧꯖꯤꯛꯀꯤ ꯁꯣꯁꯤꯌꯦꯜ ꯃꯦꯗꯤꯌꯥꯗ ꯑꯗꯨꯝ ꯌꯥꯎꯔꯒ ꯂꯩꯕꯗꯨꯅꯤ꯫ ꯁꯤꯒꯨꯝꯕ ꯑꯋꯥꯕ ꯃꯌꯥꯝꯁꯤ ꯊꯦꯡꯅꯔꯀꯥꯟꯗ ꯑꯗꯨꯅꯤ ꯁ꯭ꯋꯥꯏꯁꯤꯅ ꯅꯣꯡꯃꯩ ꯀꯥꯞꯅꯔꯒ ꯁꯤꯐꯥꯏꯁꯤꯡꯁꯤꯅ ꯇꯝꯄꯥꯛꯇ ꯀꯩꯅꯣ ꯍꯥꯏꯔꯀꯥꯟꯗ, "ꯅꯣꯏꯅ ꯁꯣꯛꯀꯗ꯭ꯔꯅ ꯀꯤꯔꯤ ꯑꯗꯨꯃꯥꯏꯅ ꯑꯩꯈꯣꯏꯁꯨ ꯁꯤꯒꯗ꯭ꯔꯅ ꯈꯜꯂꯤꯅꯤꯅꯦꯅ"꯫ ꯃꯃꯥꯡꯗ ꯊꯨꯡ ꯌꯥꯝ ꯐꯖꯔꯦ꯫ ꯑꯃꯗꯨꯗꯅ ꯁꯉꯥꯏꯗꯨꯅ ꯗꯦꯃꯣꯀ꯭ꯔꯦꯁꯤꯁꯤ ꯑꯉꯛꯄꯅꯤꯀꯣ, ꯃꯥꯅ ꯃꯥꯅ ꯇꯧꯕ ꯇꯧꯍꯜꯂꯤ ꯍꯥꯏꯕꯒꯤ ꯋꯥꯐꯝꯗꯨ ꯂꯩꯈꯤꯕꯗꯨꯅꯤ꯫ ꯑꯗꯨꯒ ꯃꯊꯪꯗ ꯂꯩꯔꯤꯁꯤꯅ ꯑꯩꯈꯣꯏ ꯉꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯑꯗꯩꯗ ꯁꯤꯗꯩꯗ ꯍꯧꯖꯤꯛꯅꯤ ꯁꯦꯟ ꯄꯥꯏꯗꯕ ꯈꯣꯠꯇꯕ ꯃꯌꯥꯝꯒꯤ ꯏꯁꯨꯁꯤ ꯂꯥꯛꯄꯗ ꯉꯝꯅ ꯉꯝꯅꯕ ꯍꯣꯠꯅꯕꯗ ꯌꯦꯅꯈꯥꯗ ꯁꯅꯥꯕꯨꯟ ꯈꯨꯗꯦꯡ ꯊꯝꯕ ꯌꯥꯔꯛꯇꯕꯒꯤ ꯏꯁꯨ ꯃꯌꯥꯝ ꯂꯩ꯫ ꯍꯧꯖꯤꯛꯇꯤ ꯑꯗꯨ ꯇꯣꯛꯊꯣꯛꯈ꯭ꯔꯣ, ꯁꯨꯃꯥꯡꯗ ꯒꯥꯔꯤ ꯊꯝꯕꯗ ꯂꯣꯏꯅ ꯃꯥꯡꯉꯤꯕꯅꯤ꯫ ꯑꯗꯨ ꯁꯤꯗꯩꯗ ꯑꯗꯨꯒꯤ ꯁꯤꯟꯅꯤ ꯂꯥꯛꯏꯁꯦ꯫ ꯄꯨꯂꯤꯁ ꯁ꯭ꯇꯦꯁꯟꯗ ꯃꯥꯁꯦ ꯍꯨꯔꯥꯟꯕꯁꯦ ꯐꯥꯔ ꯄꯨꯔꯛꯄꯅꯤ ꯁꯤꯟꯁꯦ꯫ ꯑꯗꯨꯗ ꯃꯥꯅ ꯍꯥꯏꯕꯅꯤ ꯍꯨꯔꯥꯟꯕꯅ, "ꯁꯥꯔ, ꯑꯦꯛꯇꯤꯚꯥ ꯍꯨꯔꯥꯜꯂꯒ ꯌꯨꯝ ꯄꯨꯖꯕꯅꯤ, ꯇꯣꯂꯣꯞ ꯆꯥꯔꯝꯂꯗꯤ ꯍꯨꯔꯥꯟꯂꯣꯏ ꯁꯥꯔ ꯍꯣꯏꯗꯧꯅ, ꯅꯠꯇ꯭ꯔꯥ ꯁꯥꯔꯅ?" ꯃꯥꯏꯁꯨ ꯆꯨꯝꯃꯤꯅꯤ꯫ ꯃꯥꯁꯨ ꯍꯤꯡꯅꯕꯒꯤ ꯂꯥꯟꯐꯝꯗ ꯃꯥꯁꯨ ꯍꯨꯔꯥꯜꯂꯤꯅꯤ꯫ ꯑꯆꯤꯠ ꯑꯀꯣꯝ ꯊꯤꯅ ꯋꯥꯅ ꯌꯥꯝꯅ ꯔꯤꯛꯁ ꯂꯧꯔꯒꯅꯤ꯫ ꯁꯣꯝ ꯅꯥꯀꯟꯗꯅ ꯆꯥꯎꯅ ꯆꯥꯎꯅ ꯁꯤꯗ ꯁꯥꯏꯟ ꯑꯃ ꯊꯥꯛ ꯇꯧꯔꯒ ꯃꯈꯥꯗ ꯏꯟꯁꯤꯜꯂꯝꯕ, ꯑꯦꯀꯥꯎꯟꯗ ꯀꯥꯞꯄ, ꯑꯗꯣ ꯃꯥꯒꯤꯅ ꯔꯤꯛꯁ ꯂꯧꯔꯒꯅꯤ꯫ ꯑꯗꯒꯤ ꯃꯈꯥꯗ ꯏꯟꯁꯤꯟꯕ ꯈꯣꯠꯆꯟꯕ ꯑꯗꯨꯗꯤ ꯀꯔꯤꯝ ꯈꯪꯄꯣꯟꯇꯦ꯫ ꯃꯥꯒꯤꯗꯤ ꯔꯤꯛꯁ ꯂꯧꯔꯒꯅꯤ꯫ ꯃꯤ ꯂꯩꯕ꯭ꯔꯥ ꯂꯩꯇꯕ꯭ꯔꯥ ꯌꯦꯡꯗꯣꯏꯅꯤ, CCTV camera ꯊꯦꯠꯄ꯭ꯔꯥ ꯊꯦꯠꯇꯕ꯭ꯔꯥ ꯌꯦꯡꯗꯣꯏꯅꯤ, ꯑꯗꯒꯤ ꯍꯩꯒꯗꯣꯏꯅꯤ, ꯁꯣ ꯄꯥꯏꯒꯗꯣꯏꯅꯤ꯫ ꯑꯗꯨꯅ ꯃꯥꯅ, "ꯁꯥꯔ, ꯑꯦꯛꯇꯤꯚꯥ ꯍꯨꯔꯥꯜꯂꯒ ꯌꯨꯝ ꯄꯨꯖꯕꯅꯤ, ꯇꯣꯂꯣꯞ ꯆꯥꯔꯝꯂꯗꯤ ꯍꯨꯔꯥꯟꯂꯣꯏ ꯁꯥꯔ ꯍꯣꯏꯗꯧꯅ, ꯅꯠꯇ꯭ꯔꯥ ꯁꯥꯔꯅ?" ꯐꯥꯒꯤꯁꯨ ꯐꯥꯒꯤ ꯑꯣꯏꯕ ꯍꯪꯖꯤꯜꯂꯛꯄ ꯌꯥꯕ ꯋꯥꯐꯝꯅꯤꯅ, ꯍꯤꯡꯅꯕꯒꯤ ꯃꯥꯒꯤ ꯄ꯭ꯔꯣꯐꯦꯁꯟ ꯑꯃꯅꯤ, ꯍꯨꯔꯥꯟꯕꯒꯤ ꯄ꯭ꯔꯣꯐꯦꯁꯟ, ꯃꯤꯉꯣꯟꯗꯒꯤ ꯂꯥꯛꯄꯒꯤ, ꯐꯣꯏꯕꯒꯤ, ꯀꯤꯗꯅꯦꯞ ꯇꯧꯕꯒꯤ, ꯔꯦꯟꯁꯝ ꯇꯥꯟꯕꯒꯤ, ꯇꯣꯉꯥꯟ ꯇꯣꯉꯥꯟꯕ ꯃꯌꯥꯝꯅꯤ ꯍꯧꯖꯤꯛ ꯂꯩꯔꯤꯕ ꯃꯅꯤꯄꯨꯔꯒꯤ ꯏꯁꯨꯁꯤ꯫ ꯑꯗꯨꯅ ꯈꯟꯅꯕꯗ ꯂꯣꯏꯕ ꯅꯥꯏꯗꯕ, ꯑꯗꯨꯝ ꯑꯗꯨ ꯋꯥꯔꯣꯏꯁꯤꯟ ꯄꯨꯔꯛꯄ ꯉꯝꯗꯕ, ꯈꯟꯅꯒꯦ ꯈꯟꯅꯔꯀꯥꯟꯗ ꯉꯁꯥꯏꯒꯤ ꯍꯧꯗꯣꯡꯗꯨꯗ ꯁꯔꯤꯛꯇꯨ ꯀꯅꯥꯅ ꯌꯥꯟꯒꯗꯒꯦ ꯍꯥꯏ ꯀꯥꯟꯗ ꯃꯊꯪ ꯃꯊꯪ ꯁꯨꯝ ꯆꯠꯅꯈꯤꯕ, ꯁꯤꯕ ꯀꯤꯅꯕ ꯍꯧꯗꯣꯡꯅ ꯃꯆꯥꯛ ꯊꯥꯛ ꯑꯣꯏꯈꯤꯗꯣꯏꯅꯤꯅ, ꯑꯗꯨꯝꯕꯒꯤ ꯐꯤꯕꯝꯁꯨ ꯂꯩꯇꯕ ꯅꯠꯇꯦ꯫ ꯑꯅꯤꯁꯤꯗ ꯂꯩꯔꯤꯕ ꯐꯤꯕꯝꯁꯤꯗ ꯑꯩꯈꯣꯏꯅ ꯍꯨꯔꯥꯟꯕꯕꯨ ꯁꯧꯒꯠꯄꯒꯤ ꯋꯥ ꯅꯠꯇꯦ, ꯅꯣꯛꯅꯤꯡꯕꯁꯨ ꯐꯥꯎꯕ, ꯁꯨꯐꯝ ꯂꯩꯔꯛꯇꯅ ꯃꯤꯁꯤꯡꯁꯦ ꯁꯤꯒꯨꯝꯕꯂꯣꯝꯗ ꯃꯥꯏ ꯑꯣꯟꯁꯤꯜꯂꯛꯑꯦꯅ ꯍꯥꯏꯕꯒꯤ ꯁꯣꯁꯥꯏꯇꯤꯗ ꯇꯥꯔꯤꯕ ꯃꯃꯤꯗꯨ ꯎꯠꯄꯅꯤ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯑꯩꯈꯣꯏ ꯃꯃꯥꯟꯅꯕꯤꯅꯤ ꯋꯥꯔꯤ ꯁꯥꯟꯅꯕꯅꯤ, ꯑꯃꯅ ꯒꯥꯔꯤ ꯇꯣꯡꯉ ꯂꯥꯛꯑꯦ, ꯑꯃꯅ ꯂꯝꯕꯤꯗ ꯂꯩꯔꯦ꯫ ꯃꯥꯅ ꯍꯥꯏꯒꯅ, "ꯕꯤꯠ ꯌꯥꯝ ꯇꯦꯛꯑꯦ ꯍꯤꯡꯆꯥꯕꯤ, ꯃꯥꯗꯤ ꯄꯩꯁꯥ ꯂꯩꯇꯕꯒꯤ ꯊꯛꯇꯕ ꯑꯣꯏꯔꯝꯃꯦꯅ"꯫ ꯌꯨ ꯊꯛꯇꯕꯒꯤ ꯍꯔꯥꯎꯕ ꯅꯠꯇꯕ, ꯌꯥꯝꯅ ꯑꯩꯈꯣꯏꯒꯤ ꯑꯗꯨꯝ ꯍꯧꯖꯤꯛꯀꯤ ꯁꯣꯁꯥꯏꯇꯤꯁꯤꯗ ꯑꯗꯨꯝ ꯍꯥꯏꯇꯥꯔꯦꯅꯦ, ꯌꯨ ꯊꯛꯄ ꯆꯥꯕ, ꯅꯤꯁꯥ ꯇꯧꯕ, ꯄꯥꯔꯇꯤ ꯇꯧꯕ, ꯑꯦꯟꯖꯣꯏ ꯇꯧꯕꯁꯦ ꯄꯥꯝꯕꯒꯤ ꯃꯑꯣꯡꯅꯤ ꯃꯥꯏ ꯃꯃꯥꯟꯅꯕꯤ ꯇꯧꯔꯤꯁꯦ꯫ ꯑꯗꯨꯅ ꯕꯤꯠ ꯌꯥꯝ ꯇꯦꯛꯑꯦ, ꯃꯥ ꯑꯃ ꯈꯪꯅꯔꯨꯕꯅꯤ꯫ ꯃꯥꯅ ꯍꯟꯗꯛ ꯄꯩꯁꯥ ꯌꯨ ꯊꯛꯇ꯭ꯔꯤꯁꯤꯗꯤ ꯑꯩꯈꯣꯏꯒꯤ ꯄꯩꯁꯥ ꯂꯩꯇꯕꯒꯤ ꯊꯛꯇꯕ ꯑꯣꯏ ꯂꯩꯔꯝꯃꯦꯅ꯫ ꯄꯩꯁꯥ ꯄꯥꯏꯕ ꯄꯥꯝꯕ, ꯑꯗꯒꯤ ꯃꯣꯏ ꯌꯨ ꯑꯁꯦ ꯑꯗꯨꯝ ꯀꯩ ꯍꯥꯏꯇꯥꯔꯦ, ꯑꯇꯩ ꯅꯤꯁꯥ ꯆꯥꯗ꯭ꯔ ꯂꯣꯏꯔꯦ, ꯅꯝꯕꯔ 4 ꯀꯥꯞꯇ꯭ꯔ ꯂꯣꯏꯔꯦ, ꯑꯇꯩ ꯃꯣꯔꯐꯤꯟ ꯀꯥꯞꯇ ꯂꯣꯏꯔꯦ, WY tablet ꯆꯥꯗ꯭ꯔ ꯌꯨ ꯊꯛꯄ ꯊꯛꯆꯁꯨꯅꯨꯅ, "ꯂꯥꯎ, ꯂꯥꯎ, ꯏꯆꯥ ꯊꯛꯎ ꯂꯥꯎꯅ" ꯇꯧꯕꯗꯨꯅꯤ꯫ ꯑꯗꯨꯅ ꯐꯥꯒꯤꯒ ꯂꯩꯕꯗꯣ ꯑꯩꯈꯣꯏꯅ, "ꯑꯁ, ꯑꯩꯈꯣꯏ ꯏꯃꯥ ꯃꯩꯔꯥ ꯄꯥꯏꯕꯤꯒꯤ ꯁꯦꯀ꯭ꯔꯦꯇꯔꯤꯅꯤꯀꯣ, ꯋꯥ ꯉꯥꯡꯉꯨꯅꯨꯀꯣ, ꯇꯨꯃꯤꯟꯅ ꯇꯧꯁꯦꯅ"꯫ ꯑꯗꯣ ꯄꯦꯛ ꯑꯅꯤ ꯑꯍꯨꯝ ꯇꯥꯔꯀꯥꯟꯗꯗꯤ ꯂꯥꯎꯔꯛꯄꯗꯣ, "ꯏꯃꯥ, ꯉꯥꯔꯤꯒ ꯑꯝꯇ ꯂꯩꯇ꯭ꯔꯕꯣ? ꯉꯥꯔꯤꯗꯣ ꯃꯆꯦꯠ ꯑꯝꯇ ꯂꯧꯔꯛꯑꯣ" ꯀꯥꯏ ꯍꯥꯏꯅ ꯂꯥꯎꯕꯗꯣ, ꯑꯗꯨꯒꯤ ꯐꯤꯕꯝꯅꯤ ꯑꯗꯨ ꯂꯩꯌꯦ ꯄꯣꯠꯁꯦ꯫ ꯑꯗꯨꯅ ꯑꯁꯨꯝꯕꯒꯤ ꯆꯠꯅꯕꯤ ꯂꯦꯝꯅꯕ, ꯍꯧꯖꯤꯛ ꯂꯨꯍꯣꯡꯕꯗ ꯕꯥꯇꯣꯟ ꯇꯧꯕꯗ ꯏꯟꯚꯥꯏꯇꯦꯁꯟꯗ ꯌꯨ ꯕꯣꯇꯜ ꯕꯣꯇꯜ ꯍꯥꯞꯄꯒ ꯇꯧꯅꯕ ꯃꯌꯥꯝ ꯑꯃ ꯊꯦꯡꯅꯕꯤꯔꯝꯃꯅꯤ꯫ ꯃꯅꯤꯄꯨꯔꯁꯤ ꯀꯔꯣꯝꯗ ꯆꯠꯇꯣꯏꯅꯣ? ꯀꯩꯅꯥ ꯍꯜꯂꯛꯄꯗ ꯕꯝꯕꯨꯂꯥ ꯊꯥꯕ ꯂꯣꯏꯔꯦ꯫ ꯑꯩꯈꯣꯏꯒꯤꯁꯤ ꯀꯔꯤꯅꯣ ꯆꯠꯅꯕꯤꯁꯤ ꯈꯪꯗ꯭ꯔꯦ ꯍꯥꯏꯔꯨꯔꯒ ꯋꯥꯔꯧꯕ ꯌꯥꯎꯅꯤ꯫ ꯉꯝꯖꯕ ꯀꯥꯡꯕꯨꯅ ꯇꯧꯕ, ꯑꯗꯨꯁꯨ ꯃꯤꯒꯤ ꯆꯠꯅ ꯂꯣꯟꯆꯠ ꯍꯥꯏꯁꯤ ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯁꯦ, ꯅꯥꯒꯥꯕꯨ ꯑꯣꯏꯔꯣ, ꯀꯨꯀꯤꯕꯨ ꯑꯣꯏꯔꯣ, ꯃꯩꯇꯩ ꯄꯥꯉꯜꯕꯨ ꯑꯣꯏꯔꯣ, ꯃꯥꯏ ꯃꯥꯒꯤ ꯆꯠꯅꯕꯤꯁꯤ ꯉꯁꯤꯗꯒꯤ ꯉꯁꯤ ꯆꯍꯤ 100ꯒꯤ ꯃꯇꯨꯡꯗ ꯃꯗꯨꯒꯤ ꯃꯤꯔꯣꯜꯗꯨꯅ ꯑꯃꯨꯛ ꯍꯥꯏꯅꯍꯧꯗꯣꯏꯅꯤ꯫ ꯆꯍꯤ 100ꯒꯤ ꯃꯃꯥꯡꯗ ꯇꯧꯔꯝꯕ ꯃꯌꯥꯝꯁꯦ ꯉꯁꯤ ꯑꯩꯈꯣꯏꯒꯤ ꯃꯤꯔꯣꯜꯁꯤꯅ ꯑꯃꯨꯛ ꯉꯥꯡꯅꯔꯤꯁꯤꯅꯦꯕ꯫ ꯑꯗꯨꯅ ꯁꯤꯒꯨꯝꯕꯁꯤ ꯐꯖꯅ ꯁꯦꯡꯅ ꯁꯦꯡꯅ, ꯇꯁꯦꯡ ꯇꯁꯦꯡꯅ ꯇꯨꯡꯗ ꯂꯥꯛꯀꯗꯧꯔꯤꯕ ꯖꯦꯅꯦꯔꯦꯁꯟ ꯑꯗꯨꯒꯤ ꯐꯖ ꯐꯖꯅ ꯊꯝꯍꯧꯕ ꯃꯊꯧ ꯇꯥꯏ꯫ ꯃꯤꯇꯧ ꯇꯝꯕ, ꯃꯤꯛꯁ ꯑꯞ ꯇꯧꯕ ꯃꯌꯥꯝꯗꯨꯅ ꯑꯩꯈꯣꯏꯒꯤ ꯑꯥꯏꯗꯦꯟꯇꯤꯇꯤ, ꯑꯩꯈꯣꯏꯒꯤ ꯇ꯭ꯔꯦꯗꯤꯁꯟ, ꯑꯩꯈꯣꯏꯒꯤ ꯀꯜꯆꯔꯁꯤ ꯃꯥꯡꯍꯟꯈꯤꯕ ꯇꯥꯔꯒꯗꯤ ꯍꯦꯟꯅ ꯐꯠꯇꯕ ꯑꯃꯁꯨ ꯑꯣꯏꯔꯛꯀꯗꯕꯅꯤ꯫ ꯑꯗꯨꯅ ꯌꯥꯝꯅ ꯃꯨꯟꯅ ꯈꯟꯅꯃꯤꯟꯅꯕ ꯃꯊꯧ ꯇꯥꯕꯒꯤ ꯃꯇꯝꯗꯨꯅꯤ ꯍꯥꯏꯅ ꯑꯩ ꯃꯣꯠꯇꯩ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯐ꯭ꯔꯥꯏꯗꯦ ꯐꯟ ꯍꯥꯏꯅ, ꯐ꯭ꯔꯥꯏꯗꯦ ꯐꯟꯁꯤꯗ ꯍꯥꯏꯔ ꯋꯥꯔꯤ ꯁꯥꯟꯅꯕꯅꯤ ꯄ꯭ꯔꯖꯥꯁꯤꯡꯁꯦ꯫ "This is indeed a remarkable year" ꯑꯩꯅ ꯍꯥꯏꯖꯕꯗꯨꯅꯤ꯫ ꯑꯃꯨꯕ ꯀꯥꯂꯤ ꯑꯣꯏꯒꯗ꯭ꯔꯥ, ꯁꯅꯥꯏ ꯀꯥꯂꯤ ꯑꯣꯏꯒꯗ꯭ꯔꯥꯅ꯫ "It is indeed a remarkable year. Ethnic violence is claiming many lives and rendering thousands homeless. ꯁꯤꯅ ꯃꯔꯝ ꯑꯣꯏꯗꯨꯅ ꯃꯤꯑꯣꯏ ꯃꯌꯥꯝ ꯑꯃ ꯁꯤꯈ꯭ꯔꯦ, ꯃꯤꯑꯣꯏꯕ ꯄꯨꯟꯁꯤ ꯃꯃꯜ ꯂꯩꯕ, ꯑꯗꯨ ꯌꯨꯝ ꯀꯌꯥ ꯑꯃ ꯃꯥꯡ ꯇꯥꯛꯈ꯭ꯔꯦ꯫ Still, our Prime Minister showing no interest, sympathy, et cetera. ꯑꯗꯨ ꯍꯧꯖꯤꯛ ꯐꯥꯎꯕꯗ ꯃꯤꯁꯤ ꯃꯤꯅꯥ ꯊꯣꯛꯑꯕ, ꯌꯨꯝ ꯀꯩ ꯀꯌꯥ ꯃꯩ ꯆꯥꯛꯑꯕ, ꯂꯩꯐꯝ ꯂꯩꯇ꯭ꯔꯕ ꯃꯌꯥꯝꯁꯤꯗ ꯑꯩꯈꯣꯏ ꯚꯥꯔꯠꯀꯤ ꯄ꯭ꯔꯥꯏꯝ ꯃꯤꯅꯤꯁꯇꯔꯅ ꯍꯧꯖꯤꯛ ꯐꯥꯎꯗ ꯀꯔꯤꯒꯨꯝꯕ ꯏꯟꯇꯔꯦꯁ ꯑꯝꯇ ꯎꯠꯇꯦ, ꯅꯨꯡꯁꯤꯕ ꯎꯠꯇꯦ, ꯀꯔꯤꯝꯇ ꯏꯟꯇꯔꯦꯁ ꯂꯩꯇꯦ꯫ When is the next election, bro? ꯑꯗꯨꯅ ꯃꯊꯪ ꯏꯂꯦꯛꯁꯟꯁꯤ ꯀꯔꯝ ꯀꯥꯟ ꯂꯩꯒꯦꯅ, ꯏꯂꯦꯛꯁꯟ ꯃꯌꯥꯗ ꯂꯩꯔꯗꯤ ꯅꯨꯡꯁꯤꯕ ꯂꯥꯛꯑꯅꯤ, ꯃꯅꯤꯄꯨꯔꯗ ꯀꯣꯏꯔꯛꯑꯅꯤ꯫ ꯍꯞꯇꯥ ꯀꯥꯡꯗꯅ ꯂꯥꯛꯑꯝꯃꯤꯅꯤ ꯑꯩꯈꯣꯏ ꯃꯅꯤꯄꯨꯔꯗ ꯂꯥꯛꯑꯝꯃꯤꯁꯦ꯫ ꯅꯣꯔꯠ ꯏꯁꯀꯤ ꯂꯥꯛꯑꯀꯥꯟꯗ BJPꯅ ꯁꯔꯀꯥꯔ ꯄꯥꯏꯔꯀꯥꯟꯗ ꯍꯦꯛꯇ ꯆꯔꯥ ꯋꯥꯟꯕꯗꯧꯅ ꯑꯌꯨꯛꯀꯤ ꯅꯨꯡꯗꯥꯡꯒꯤ ꯍꯦꯛꯇ ꯂꯥꯛꯇꯅ ꯃꯌꯥꯝꯁꯦ ꯑꯣꯛꯇꯅ ꯏꯝꯐꯥꯜ ꯖꯤꯔꯤ ꯂꯝꯕꯤ ꯑꯦꯔꯣꯄ꯭ꯂꯦꯟ ꯇꯥꯍꯟꯅꯤ ꯍꯥꯏꯔꯝꯗꯅ ꯂꯨꯄꯥ ꯂꯥꯈ ꯑꯁꯨꯗꯨꯅ, ꯑꯗꯒꯤ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯁꯪꯒꯥꯔ ꯍꯧꯖꯤꯛ ꯌꯦꯠꯅꯕ ꯂꯩꯔꯤꯕ, ꯂꯣꯏꯁꯤꯟꯕ ꯉꯝꯗꯕ ꯃꯌꯥꯝ ꯑꯃ ꯂꯩꯕ꯫ ꯑꯗꯨꯅꯤ ꯁ꯭ꯋꯥꯏꯁꯤꯅꯤ ꯑꯩꯈꯣꯏꯒꯤ ꯍꯟꯗꯛꯀꯤ ꯆꯍꯤꯁꯦ ꯌꯥꯝ ꯊꯤꯅ ꯔꯤꯃꯥꯔꯀꯦꯕꯜ ꯑꯣꯏꯕ ꯆꯍꯤ ꯑꯃꯅꯤ꯫ Ethnic violence is claiming many lives. ꯄꯨꯟꯁꯤ ꯃꯃꯜ ꯂꯩꯕ ꯄꯨꯟꯁꯤ ꯃꯌꯥꯝ ꯃꯥꯡꯈ꯭ꯔꯦ, and rendering thousands homeless. ꯃꯤꯑꯣꯏ ꯀꯌꯥ ꯑꯃ ꯃꯌꯨꯝ ꯃꯀꯩ ꯂꯩꯍꯟꯗ꯭ꯔꯦ꯫ Still our Prime Minister showing no interest. ꯃꯥꯒꯤ ꯃꯉꯣꯟꯗ ꯏꯟꯇꯔꯦꯁ ꯑꯝꯇ ꯎꯠꯇ꯭ꯔꯤ, ꯑꯗꯨꯒ ꯁꯤꯝꯄꯦꯊꯤ, ꯅꯨꯡꯁꯤꯕꯁꯨ ꯐꯥꯎꯗ꯭ꯔꯤ, et cetera. When is the next election, bro? ꯑꯅ ꯃꯊꯪꯒꯤ ꯏꯂꯦꯛꯁꯟꯗꯤ ꯀꯩꯅꯣ? ꯏꯂꯦꯛꯁꯟ ꯃꯌꯥ ꯅꯛꯁꯤꯜꯂꯗꯤ ꯅꯨꯡꯁꯤꯕ ꯂꯥꯛꯑꯅꯤ, ꯑꯗꯨ ꯂꯥꯛꯑꯅꯤ ꯍꯥꯏꯕꯒꯤ ꯋꯥꯐꯝꯗꯨꯅꯤ꯫ ꯑꯗꯨꯅ ꯌꯥꯝ ꯐꯖꯕ, ꯁꯤꯁꯨ ꯌꯥꯝꯅ ꯐꯖꯅ ꯋꯥꯍꯪ ꯍꯪꯕ ꯐꯖꯕ ꯀꯥꯔꯇꯨꯟꯅꯤ ꯍꯥꯏꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ Welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration.